ꯃꯌꯥꯝ ꯍꯧꯖꯤꯛꯀꯥꯟ ꯐꯦꯁꯕꯨꯛꯇ, ꯏꯟꯁꯇꯥꯒ꯭ꯔꯥꯝꯗ ꯀꯩꯗ ꯌꯥꯝ ꯎꯕ ꯒꯦꯝꯗꯨꯅꯤꯀꯣ꯫ ꯁꯨꯃꯥꯏꯅ ꯇꯧꯔꯒ ꯎꯞꯁꯜꯂꯒ ꯁꯤꯗ ꯊꯝꯕ ꯄꯣꯠ ꯁꯨꯃꯥꯏꯅ ꯇꯧꯔꯒ ꯆꯪꯁꯤꯜꯂꯒ ꯀꯥꯞꯄ ꯁꯥꯟꯅꯕꯗꯣ ꯑꯗꯨꯗꯨꯅꯦꯕ꯫ ꯑꯗꯣ ꯌꯦꯡꯉꯒꯦ, ꯌꯥꯝ ꯀꯥꯟꯅ ꯑꯦꯛꯁꯄ꯭ꯂꯦꯟ ꯗꯔꯀꯥꯔ ꯑꯣꯏꯗ꯭ꯔꯕꯅꯤꯅ ꯁꯤꯗꯤ ꯇꯧꯔꯛꯑꯒꯦ꯫ ꯍꯧꯖꯤꯛ ꯁꯤ, ꯁꯤꯗꯒꯤ ꯀꯦꯀꯨꯂꯨꯄꯤꯗꯣ ꯑꯩ ꯀꯥꯎꯗꯦꯀꯣ, ꯀꯦꯀꯨꯂꯨꯄꯤꯗꯣ ꯑꯩ ꯀꯥꯎꯗꯦ, ꯑꯩ ꯀꯥꯎꯗꯦ꯫ ꯁꯤ ꯑꯣꯇꯦꯀꯥꯅ ꯑꯍꯥꯟꯕ ꯇꯧꯔꯛꯑꯅꯤ꯫ ꯑꯗꯣ ꯃꯥꯅ ꯂꯥꯛꯑꯒ ꯁꯤꯗ ꯀꯩꯒꯨꯝꯕ ꯀꯥꯞꯄꯒ ꯄꯥꯜꯂꯦ, ꯐꯔꯦ꯫ ꯑꯗꯣ ꯄꯥꯜꯍꯧꯗꯕꯤꯗ ꯁ꯭ꯋꯥꯏꯗ ꯄꯥꯜꯂ ꯀꯦꯜꯂꯛꯑꯕ, ꯃꯥ ꯑꯁꯤꯗ ꯑꯃꯨꯛ ꯆꯦꯜꯂꯒ ꯑꯃꯨꯛ ꯍꯟꯗꯣꯏꯕ꯫ ꯌꯧꯔ ꯃꯥꯜꯂꯦ, ꯌꯧꯐꯝꯗꯣ ꯐꯔꯦ꯫ ꯁꯦ, ꯍꯧꯔꯁꯤꯀꯣ꯫ ꯁꯤꯅꯦ ꯈꯜꯂꯤꯁꯦ꯫ ꯁꯦ, ꯋꯥꯟ, ꯇꯨ, ꯃꯃꯤꯠ ꯄꯥꯡꯕ ꯌꯦꯡꯉꯨꯀꯣ, ꯁ꯭ꯇꯥꯔꯠ꯫ ꯀꯌꯥꯝ ꯀꯨꯏꯅ ꯆꯪꯉꯤ ꯌꯦꯡꯅꯗꯣꯏꯅꯦꯕ꯫ ꯍꯨꯠꯂꯤꯁꯤꯗꯤ꯫ 8 ꯁꯦꯀꯦꯟ꯫ ꯈꯪꯗꯦ, ꯑꯗꯨ ꯌꯦꯡꯉꯣ, ꯅꯣꯏ ꯑꯗꯨꯝ ꯌꯦꯡꯉꯣ, ꯉꯝꯕ꯭ꯔꯥ ꯌꯦꯡꯉꯣ꯫ 8 ꯁꯦꯀꯦꯟ꯫ ꯑꯣꯇꯦꯀꯥ 8 ꯁꯦꯀꯦꯟ꯫ ꯇꯧꯔꯣ, ꯑꯗꯨ ꯇꯧꯔꯣ꯫ 8 ꯁꯦꯀꯦꯟ꯫ ꯑꯣꯇꯦꯀꯥ 8 ꯁꯦꯀꯦꯟ꯫ 8 ꯁꯦꯀꯦꯟ ꯍꯥꯏꯕ꯫ ꯌꯥꯔꯦ, ꯅꯅꯥꯎ ꯍꯧꯔꯣ꯫ ꯀꯩꯅꯣ, ꯁꯨꯃꯥꯏꯅ ꯅꯥꯀꯟ ꯑꯗꯨꯃꯥꯏꯅ, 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 ꯑꯗꯨ ꯅꯨꯡꯉꯥꯏꯔꯦ꯫ ꯌꯥꯔꯦꯀꯣ? ꯍꯣꯏ, ꯁ꯭ꯇꯥꯔꯠ ꯇꯧꯗꯣꯏꯅꯦ ꯑꯩꯅ, ꯉꯥꯏꯈꯣ, ꯍꯜꯂꯣ꯫ ꯋꯥꯟ, ꯇꯨ, ꯁ꯭ꯇꯥꯔꯠ꯫ ꯍꯧꯔꯕꯅꯤꯀꯣ, ꯍꯧꯔꯦ꯫ ꯁꯦꯀꯦꯟ ꯁ꯭ꯇꯥꯔꯠ ꯇꯧꯈ꯭ꯔꯕꯅꯤꯀꯣ? ꯑꯩ ꯎꯗ꯭ꯔꯦ, ꯑꯝꯇ ꯌꯦꯡꯒꯦ꯫ ꯅꯪ ꯀꯨꯁꯤꯅꯦ, ꯑꯗꯨꯗꯤ ꯅꯪ ꯊꯣꯛ ꯇꯧꯔꯣ꯫ ꯃꯤꯠ ꯄꯥꯡꯉꯨꯀꯣ, ꯃꯤꯠ ꯄꯥꯡꯉꯨꯀꯣ꯫ ꯃꯤꯠꯁꯦ ꯄꯥꯡꯉꯁꯨ ꯃꯥꯟꯒꯨꯝ ꯇꯧ, ꯃꯥ ꯄꯥꯡꯉꯁꯨ ꯃꯥꯟꯒꯨꯝ ꯇꯧ꯫ ꯑꯗꯨꯝ ꯎꯏꯁꯜ ꯂꯩ ꯃꯥꯜꯂꯕꯁꯤꯕꯨ꯫ ꯃꯥ 20ꯒ 2 ꯁꯦꯀꯦꯟ꯫ ꯆꯠꯂꯣ, ꯑꯩꯈꯣꯏ ꯆꯦ, ꯆꯠꯂꯣ꯫ ꯇꯨ, ꯁ꯭ꯇꯥꯔꯠ꯫ ꯅꯣꯏ ꯁꯥꯟꯅ ꯂꯣꯏꯔꯒ ꯌꯥꯝ ꯈꯤꯇꯪ ꯄꯨꯟꯁꯤꯜꯂꯒ ꯌꯦꯡꯒꯦ꯫ ꯍꯣꯏ, ꯍꯥꯔꯗ ꯂꯦꯚꯦꯜ ꯑꯃꯒ꯫ ꯁꯤꯅ ꯃꯦꯗꯤꯌꯝ꯫ ꯈꯨꯠ ꯃꯥꯡꯈ꯭ꯔꯦ꯫ ꯂꯩꯗꯤ ꯎꯔꯦ꯫ ꯈꯨꯠ ꯃꯥꯡꯈ꯭ꯔꯦ꯫ ꯑꯌꯥ꯫ ꯑꯌꯥ꯫ ꯏꯜꯂꯦ꯫ ꯑꯩꯈꯣꯏ ꯆꯦ, 23 ꯁꯦꯀꯦꯟ꯫ ꯌꯥꯝꯅ ꯀꯩꯅꯣ ꯇꯧꯋꯦ꯫ ꯍꯥꯏꯗꯤꯅꯦ, ꯑꯩ ꯇꯧ ꯍꯥꯏꯔꯣ? ꯂꯥꯞꯄꯤꯉꯩꯗꯒꯤ ꯌꯧꯔꯕ ꯃꯥꯜꯍꯜꯂꯦ꯫ ꯑꯣ, ꯃꯥꯜꯂꯦ, ꯃꯥꯜꯂꯦ, ꯑꯗꯨꯃꯥꯏꯅꯗꯤ ꯃꯥꯜꯂꯦ꯫ ꯍꯥꯏꯕꯗꯤ ꯃꯥꯜꯂꯦ, ꯃꯥꯜꯂꯦ꯫ ꯑꯗꯨ ꯈꯤꯇꯪ ꯈꯨꯜꯂꯗꯤ ꯍꯥꯏꯔꯗꯤ ꯂꯣꯏꯔꯦ꯫ 23 ꯁꯦꯀꯦꯟ, ꯅꯣꯏ ꯑꯅꯤꯃꯛꯀꯣ? 22ꯔꯣ? ꯚꯤꯗꯤꯑꯣꯗ ꯌꯦꯡꯉꯣ, ꯀꯌꯥ ꯍꯥꯏꯈꯤꯕꯅꯣ ꯑꯩ ꯈꯪꯗ꯭ꯔꯦ꯫ ꯁꯦ, ꯋꯥꯟ, ꯇꯨ, ꯁ꯭ꯇꯥꯔꯠ꯫ 30 ꯁꯦꯀꯦꯟ꯫ ꯑꯣꯛ ꯇꯧꯗꯥꯅ ꯍꯣꯠꯅꯕꯤ ꯃꯥ ꯇꯧꯔꯤꯁꯦ꯫ ꯀꯥꯞꯄꯣ, ꯀꯥꯞꯄꯣ, ꯄꯥꯜꯂꯦ꯫ ꯆꯥꯗꯤ ꯍꯦ ꯍꯦꯔꯦ꯫ ꯆꯥꯗꯤ ꯍꯦ ꯍꯦꯔꯦ꯫ ꯄꯥꯔꯤ ꯍꯤꯔꯛꯑꯗꯤ꯫ ꯍꯦ ꯍꯦ꯫ ꯑꯣꯀꯦ꯫ ꯕꯦꯝꯃ 14꯫ ꯀꯔꯤ 14? ꯑꯣꯟꯂꯤ 14? ꯃꯥꯗꯤ ꯌꯥꯝ ꯊꯨꯏꯅ꯫ ꯀꯩꯅꯣ ꯍꯥꯏꯁꯤꯕꯣ? ꯑꯦ, ꯑꯣꯟꯂꯤ 8ꯅꯦ ꯑꯩꯗꯤ꯫ ꯁꯤꯅ ꯏꯖꯤ ꯂꯦꯚꯦꯜ ꯆꯤꯡꯉꯦ, ꯑꯩꯈꯣꯏ ꯍꯥꯔꯗ ꯂꯦꯚꯦꯜ ꯑꯃꯒ ꯂꯥꯛꯈꯤꯅꯤ꯫ ꯅꯅꯥꯎꯅ ꯈꯨꯗꯛꯇꯅ ꯃꯁꯤ꯫ ꯃꯤꯠ ꯎꯏꯁꯜꯂ ꯂꯥꯛꯑ ꯀꯥꯞꯄꯗꯨꯅꯤ ꯀꯥꯏ꯫ ꯉꯝꯅꯤ ꯑꯗꯨꯗꯤ꯫ ꯅꯠꯇ꯭ꯔꯒ ꯁꯤꯗ ꯍꯨꯔꯨ ꯍꯨꯔꯨ ꯍꯥꯞꯄꯛꯁꯤꯔꯣ? ꯑꯦ, ꯑꯗꯨꯗꯤ ꯌꯥꯏ꯫ ꯁ꯭ꯇꯥꯔꯠ꯫ ꯏꯕꯥꯒ ꯍꯧꯔꯦꯀꯣ, ꯁꯦꯀꯦꯟ ꯍꯧꯔꯦ꯫ ꯑꯁ, ꯏꯄꯨ ꯌꯦꯡꯉꯣ, ꯃꯤꯠ ꯌꯦꯡꯉꯣ, ꯃꯤꯠ ꯌꯦꯡꯉꯣ, ꯃꯤꯠ ꯌꯦꯡꯉꯣ꯫ ꯏꯄꯨ ꯃꯥꯟꯗ꯭ꯔꯦ ꯈꯨꯂꯥꯛꯁꯦ꯫ ꯑꯁ, ꯑꯁ꯫ ꯇꯥꯟꯖꯥ ꯑꯃ꯫ ꯑꯣꯀꯦ, 19꯫ ꯑꯦ, 19 ꯌꯥꯝ ꯀꯨꯏꯅ ꯆꯪꯉꯝꯃꯤꯅꯦ꯫ One, two, three. ꯃꯃꯤꯠ ꯌꯦꯡꯉꯣ, ꯃꯃꯤꯠ ꯌꯦꯡꯉꯣ, ꯃꯃꯤꯠ ꯌꯦꯡꯉꯣ, ꯃꯥꯗꯤ ꯈꯗ꯭ꯔꯛ ꯃꯗ꯭ꯔꯛ ꯌꯥꯝ ꯍꯩꯕꯅꯦ꯫ ꯍꯣꯏ, ꯃꯥꯗꯤ ꯈꯗ꯭ꯔꯛ ꯃꯗ꯭ꯔꯛꯁꯦ ꯌꯥꯝ 8 ꯍꯩ꯫ .90꯫ One, two, start. ꯈꯨꯈꯨꯁꯤꯗꯤ꯫ ꯍꯣꯏ, ꯑꯩ ꯇ꯭ꯔꯥꯏꯄꯣꯠꯇꯔꯣ ꯀꯩꯅꯣ ꯎꯏꯁꯤꯕꯣ? ꯂꯩꯔꯣ ꯇ꯭ꯔꯥꯏꯄꯣꯠꯂꯣ ꯀꯩꯅꯣꯅꯦꯍꯦ? ꯁꯛꯁꯨ ꯐꯖꯩꯌꯦ꯫ ꯃꯈꯨꯠꯅ ꯈꯨꯝꯖꯤꯟꯈ꯭ꯔꯦ ꯐꯖꯕꯁꯦ꯫ ꯀꯥꯏ ꯌꯧꯔꯒꯦ? ꯂꯥꯛꯑꯣ, ꯆꯠꯂꯣ, ꯆꯤꯟꯒ ꯂꯣꯏ ꯍꯥꯏꯗꯣꯔꯦ꯫ ꯀꯥꯏ ꯌꯧꯔꯒꯦ ꯍꯩꯌꯥ? ꯅꯣꯛꯁꯤꯜꯂꯛꯄꯗ ꯃꯥꯡꯈ꯭ꯔꯦ꯫ ꯌꯥꯗꯦ꯫ ꯆꯠꯂꯣ, ꯍꯜꯂꯣ꯫ ꯆꯠꯂꯣ, ꯆꯠꯂꯣ꯫ ꯌꯥꯔꯦ꯫ ꯁꯤꯗ ꯅꯨꯡꯉꯥꯏꯔꯝꯗꯧꯔꯤ ꯉꯁꯥꯏ꯫ ꯑꯣ, ꯋꯥꯟꯒꯤꯗ ꯍꯥꯞꯇ꯭ꯔꯁꯨ ꯌꯥꯗꯦ꯫ ꯍꯣꯏ꯫ ꯁꯠ ꯁꯠ ꯊꯤꯔꯒꯦꯗ꯫ ꯀꯔꯤꯅꯣ? ꯍꯣꯏ꯫ ꯀꯩꯅꯣ? ꯑꯣ, ꯂꯦ, ꯂꯦ꯫ ꯇ꯭ꯔꯥꯏꯄꯣꯠꯀꯤ ꯀ꯭ꯂꯤꯞꯇꯨꯔꯣ? ꯃꯥꯅꯤꯅꯦ꯫ ꯏꯌꯥ, ꯏꯌꯥ꯫ ꯃꯥꯡꯈ꯭ꯔꯦ, ꯌꯦꯡꯉꯣ꯫ ꯉꯥꯏꯈꯣ, ꯂꯩꯔꯝꯗ꯭ꯔꯦ, ꯉꯥꯏꯈꯣ꯫ ꯃꯅꯤꯡꯒ ꯂꯦꯞꯄꯤꯕꯩ ꯋꯥꯅꯦ꯫ ꯅꯛꯅ ꯀꯣꯏꯊꯤ ꯊꯤꯒꯗꯣꯏ ꯃꯥꯅ ꯑꯥ ꯆꯠꯊꯣꯛ ꯉꯥꯏꯈꯣ, ꯊꯤꯒꯗꯣꯏ꯫ ꯈꯤꯇꯪ ꯂꯩꯊꯣꯛꯀꯦ꯫ ꯂꯩꯔꯁꯨ ꯌꯥꯏ꯫ ꯐꯪꯗꯣꯏ ꯃꯥꯟꯗ꯭ꯔꯦ꯫ ꯉꯥꯏꯈꯣ, ꯉꯥꯏꯈꯣ, ꯉꯥꯏꯈꯣ꯫ ꯑꯝꯇ ꯍꯪꯒꯦꯀꯣ, ꯑꯩ ꯃꯤꯠꯇ ꯀꯩꯅꯣꯝ ꯆꯪꯉꯦ꯫ ꯑꯗꯨ ꯅꯪꯒꯤ ꯃꯇꯝꯅꯤ ꯑꯗꯨꯝ꯫ 1:22 ꯌꯧꯔꯦꯀꯣ꯫ ꯑꯗꯨꯝ ꯉꯥꯏꯒꯦꯌꯣ꯫ ꯉꯥꯏꯒꯦ ꯌꯥꯅꯤ꯫ ꯁꯤꯗꯤ ꯑꯩꯈꯣꯏ ꯉꯥꯏꯕꯗ ꯀꯩꯝ ꯁꯥꯎꯗꯦ꯫ ꯅꯣꯏꯁꯨ ꯈꯪꯅꯤ ꯍꯣꯔꯦꯟ ꯁꯤꯗ ꯌꯥꯝ ꯂꯪꯈꯠꯂꯦ ꯃꯃꯥꯡ꯫ ꯂꯩꯗꯨꯗꯗꯤ ꯎꯍꯜꯂꯨꯗꯅ꯫ ꯑꯣ, ꯐꯥꯏꯅꯦꯜꯂꯤ꯫ ꯀꯣ, ꯊꯣꯛꯂꯛꯀꯗꯕꯅꯤ ꯅꯣꯏ, ꯑꯩ ꯉꯝꯗ꯭ꯔꯦ꯫ ꯑꯩ꯫ ꯃꯥꯗꯤ ꯉꯝꯗ ꯁꯤ ꯀꯥ ꯈꯪꯗꯦꯀꯣ, ꯃꯤꯅꯤꯠ 2 ꯍꯦꯜꯂꯦꯀꯣ꯫ ꯉꯝꯗ꯭ꯔꯗꯤ ꯀꯩ ꯎꯄꯥꯏ ꯂꯩ ꯚꯥꯏ? ꯅꯁꯥꯅ ꯔꯤꯖꯥꯏꯟ ꯇꯧꯒꯦꯗꯤ, ꯀꯩꯅꯣ ꯇꯧꯒꯦꯗꯤ ꯇꯧꯔꯣꯏ꯫ ꯇꯧꯔꯣ꯫ ꯔꯤꯖꯥꯏꯟꯗꯤ ꯁꯨꯡꯇꯧ ꯇꯧꯔꯣꯏ ꯀꯥꯏꯌꯣ꯫ ꯔꯤꯖꯥꯏꯟ ꯅꯠꯇꯦ꯫ ꯑꯩ ꯁꯤ ꯉꯝꯗꯕꯗ ꯑꯩ ꯁꯤꯒꯦ꯫ ꯁꯔꯦꯟꯗꯔ꯫ ꯁꯔꯦꯟꯗꯔ꯫ ꯑꯩ ꯁꯤꯗꯤ ꯂꯩꯁꯦ ꯑꯉꯥꯡꯕꯒꯨꯝꯕ ꯇꯧꯔꯗꯤ꯫ ꯑꯩ ꯑꯗꯨꯝ ꯌꯥꯅꯤ꯫ ꯁꯤ ꯍꯧꯖꯤꯛ ꯐꯜ ꯍꯜꯂꯁꯨ ꯌꯥꯅꯤ ꯂꯩꯁꯦ꯫ ꯌꯥꯅꯤ꯫ ꯍꯜꯂꯗꯤ ꯄꯨꯔꯥ ꯐꯔꯛ ꯐꯨꯀꯨꯟ꯫ ꯗꯤꯁꯇꯦꯟꯁ ꯇꯧ ꯃꯥꯜꯂꯦ꯫ ꯎꯗ꯭ꯔꯗꯤ ꯄꯪꯀꯥꯞ ꯀꯥꯞꯄꯗ꯫ ꯀꯩꯅꯣꯅꯦꯍꯦ? ꯑꯁ, ꯑꯁ, ꯉꯝꯗ꯭ꯔꯦ꯫ ꯇꯥꯈ꯭ꯔꯦ꯫ ꯅꯪ ꯁꯔꯦꯟꯗꯔ? ꯌꯥꯔꯦ꯫ ꯑꯇꯩꯀꯥ ꯁꯔꯦꯟꯗꯔ, ꯃꯤꯅꯤꯠ 2ꯒ ꯁꯦꯀꯦꯟ 44ꯗ꯫ ꯇꯧꯔꯣ, ꯇꯧꯔꯣ꯫ ꯁ꯭ꯇꯥꯔꯠ꯫ ꯌꯦꯡꯁꯦꯕ ꯃꯣꯏ ꯑꯃꯨꯛ꯫ ꯍꯩꯒ ꯁꯥ ꯊꯤꯔꯤ꯫ ꯌꯥꯝ ꯆꯨꯝꯅ ꯂꯥꯛꯏ꯫ ꯆꯐꯨꯁꯤ ꯃꯥꯅ ꯊꯨꯒꯥꯏꯒꯗꯕ ꯃꯥꯜꯂꯤ꯫ ꯃꯥꯡꯈ꯭ꯔꯦ꯫ ꯃꯥꯡꯈ꯭ꯔꯦ ꯑꯃꯨꯛ ꯀꯩ꯫ ꯑꯩꯈꯣꯏꯗꯤ ꯉꯥꯟ ꯎꯔꯦꯉꯣ꯫ ꯑꯣꯀꯦ, 35꯫ ꯀꯃꯥꯏꯅꯅꯣ? 35꯫ ꯑꯗꯩ ꯃꯤꯅꯤꯠ 2ꯒ ꯁꯦꯀꯦꯟ 44ꯗ ꯉꯝꯗꯕ꯫ ꯁꯔꯦꯟꯗꯔ ꯇꯧꯕ꯫ ꯁ꯭ꯇꯥꯔꯠ꯫ ꯆꯁ꯫ ꯑꯁ, ꯊꯨꯅꯒꯗꯤ ꯂꯥꯛꯑꯦ ꯚꯥꯏ꯫ ꯀꯩꯅꯣ ꯃꯣꯏ ꯀꯟꯐꯤꯗꯦꯟꯁ ꯌꯥꯝ ꯂꯩꯌꯦꯍꯦ꯫ ꯄꯥꯕꯨꯡ ꯂꯥꯛꯑꯦ, ꯑꯣ, ꯑꯩꯗꯅꯤꯅꯦ ꯄꯥꯕꯨꯡ ꯂꯥꯛꯑꯦ꯫ ꯍꯩꯇ꯭ꯔꯤꯁꯦ꯫ ꯄꯥꯕꯨꯡ ꯂꯥꯛꯑꯦ꯫ ꯍꯦ ꯚꯥꯏ, ꯀꯥꯍꯟꯅꯤ꯫ ꯌꯥꯔꯣꯏ꯫ ꯍꯜꯂꯣ, ꯍꯜꯂꯣ, ꯆꯠꯂꯣ, ꯆꯠꯂꯣ, ꯆꯠꯂꯣ꯫ ꯌꯥꯔꯦ꯫ ꯁꯤ ꯌꯥꯝ ꯀꯟꯐꯤꯗꯦꯟꯁ ꯂꯩꯅꯗꯤ ꯂꯥꯛꯑꯦ ꯃꯥ ꯍꯧꯖꯤꯛꯀꯤꯗꯣ꯫ ꯁꯤ ꯑꯝꯇ ꯄꯥꯏꯌꯨ꯫ ꯅꯣꯛꯁꯟꯁꯦ ꯈꯔ ꯀꯩꯅꯣ, ꯑꯩꯒꯤꯗꯤ ꯄꯪꯅꯣꯛ ꯌꯥꯕ꯭ꯔꯣ? ꯅꯪ ꯅꯣꯛꯅꯤꯡꯕꯩꯅꯦ꯫ ꯌꯦꯡꯈꯠꯂꯣ, ꯌꯦꯡꯈꯠꯂꯣ ꯃꯊꯛꯇ꯫ ꯑꯦ, ꯃꯃꯤꯠꯁꯦ ꯀꯅꯥꯝ ꯌꯦꯡꯕꯤꯔꯛꯇ꯭ꯔꯦꯅꯦ꯫ ꯎꯗꯦ, ꯀꯥꯏ ꯎꯔꯗꯤ ꯆꯪꯉꯣꯏꯗ꯭ꯔꯣ? ꯀꯅꯥꯝ ꯆꯪꯁꯤꯟꯅꯗ꯭ꯔꯗꯤ꯫ ꯊꯥꯖꯕ꯫ ꯀꯥꯞꯄꯣ꯫ ꯁꯤ ꯂꯩꯁꯦ ꯀꯥꯏ ꯇꯥꯔꯦ? ꯌꯥꯝ ꯀꯜꯂꯦ ꯃꯥꯏꯁꯦ꯫ ꯍꯜꯂꯣ, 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 ꯍꯜꯂꯣ꯫ ꯑꯩ ꯍꯦꯛ ꯇꯥꯏꯕꯔꯗꯣ꯫ ꯁꯤ ꯂꯩ, ꯁꯤ ꯂꯩ꯫ ꯍꯥ? ꯌꯥꯗ꯭ꯔꯦ꯫ ꯃꯈꯨꯠ ꯑꯣꯏꯅ ꯏꯟꯊꯨꯔꯝꯃꯦ꯫ ꯃꯥꯏ ꯈꯨꯂꯥꯛꯁꯦ ꯐꯖꯗꯤ ꯐꯖꯩ꯫ ꯀꯥꯏ ꯌꯧꯈ꯭ꯔꯦ? ꯀꯥꯏ ꯌꯧꯈ꯭ꯔꯒꯦ, ꯏꯕꯦꯝꯃ? ꯍꯥꯏꯗꯣꯛꯑꯣꯏ, ꯍꯥꯏꯗꯣꯛꯑꯣꯏ꯫ ꯍꯣꯏ, ꯍꯥꯏꯗꯣꯛꯄꯁꯨ ꯀꯥꯏꯗꯦ꯫ ꯃꯤꯅꯤꯠ 1꯫ ꯃꯤꯅꯤꯠ 1ꯒ ꯁꯦꯀꯦꯟ 7꯫ ꯑꯩꯅꯗꯤ ꯃꯤꯊꯤ ꯇꯥꯅꯤ ꯈꯪꯉꯦ, ꯍꯟꯗꯛꯀꯤꯗꯤ ꯌꯥꯗ꯭ꯔꯦꯕ꯫ ꯍꯟꯈ꯭ꯔꯦꯕ꯫ ꯃꯤꯁꯤ ꯃꯤꯁꯤ ꯀꯩꯅꯣ ꯇꯧꯔꯦ, ꯊꯨꯞꯄ꯫ ꯒꯨꯂꯥꯕꯤ ꯈꯨꯊꯤꯁꯨ ꯂꯩ꯫ ꯑꯩꯈꯣꯏ ꯂꯩꯔꯤꯍꯦ꯫ ꯃꯃꯤꯡ ꯍꯥꯏꯁꯤꯀꯣ꯫ ꯑꯗꯥꯏ꯫ ꯑꯁ, ꯃꯤꯠꯁꯦ ꯐꯠꯇꯦ꯫ ꯁꯤꯡꯂꯣ ꯅꯪ꯫ ꯃꯤꯠꯁꯦ ꯐꯠꯇ꯭ꯔꯦ꯫ ꯄꯇꯤꯀꯥꯒ ꯂꯥꯡꯉꯝꯕꯤꯒ ꯁꯦꯝ ꯇꯥꯔꯛꯇꯣꯔꯤꯕ꯭ꯔꯥ? ꯌꯦꯡꯉꯨ, ꯌꯦꯡꯉꯨ, ꯅꯪ ꯌꯥꯝ ꯍꯩꯕ꯭ꯔꯥ ꯌꯦꯡꯒꯦ꯫ ꯃꯥꯏ ꯕꯣꯜꯔꯨꯝꯗꯨꯗ ꯀꯦꯁꯣꯔ ꯀꯌꯥ ꯕꯤꯅꯦ꯫ ꯀꯩꯅꯣ꯫ ꯎꯗꯦ ꯃꯤ꯫ ꯂꯪꯈꯠꯄꯅꯦ ꯌꯥꯝꯅ꯫ ꯃꯤꯠ ꯅꯨꯡꯉꯥꯏꯇꯦ ꯍꯥꯏꯕ꯫ ꯁꯤ ꯃꯅꯨꯡꯗ ꯌꯥꯝ ꯂꯪꯈꯠꯇ꯭ꯔꯕ ꯇꯧꯗꯣ? ꯑꯗꯨ ꯅꯅꯥꯎ ꯌꯥꯝ ꯍꯩ꯫ ꯑꯩꯈꯣꯏꯗꯤ ꯑꯉꯧꯕ ꯑꯣꯟꯊꯣꯛꯁꯦ꯫ ꯑꯦ, ꯅꯅꯥꯎꯗꯤ ꯍꯩ, ꯂꯥꯎꯕꯁꯨ ꯉꯝꯗꯕ꯫ ꯈꯨꯔꯗꯤ ꯃꯥꯏ ꯃꯃꯤꯠ ꯑꯈꯨꯕꯁꯤꯒ ꯆꯞ ꯆꯥꯟꯅꯈ꯭ꯔꯦ ꯍꯥꯏꯕ ꯃꯥꯗꯤ꯫ ꯗꯥꯃꯤꯅ ꯁꯔꯦꯟꯗꯔ ꯇꯧꯔꯒꯦꯔꯥ? ꯑꯁ, ꯇꯧꯔꯤꯁꯦ ꯄꯨꯔꯥ꯫ ꯀꯥꯞꯄꯣ꯫ ꯀꯥꯞꯄꯣ, ꯀꯥꯞꯄꯣ, ꯀꯥꯏꯔꯦ꯫ ꯑꯁ, ꯂꯩꯁꯦ ꯀꯥꯏ ꯇꯧ ꯇꯥꯔꯦ꯫ ꯍꯜꯂꯣ, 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 ꯍꯜꯂꯣ꯫ ꯆꯥꯏꯔꯣ, ꯀꯥꯏ꯫ ꯁꯦꯔꯥꯟ ꯇꯨꯔꯥꯟꯒ ꯊꯥꯒꯠꯄꯤ꯫ ꯃꯊꯛꯇ ꯌꯦꯡ ꯂꯩꯔꯦ ꯑꯗꯨ꯫ ꯅꯪ ꯕꯤꯠ ꯇꯧꯕ ꯌꯥꯔꯤꯀꯣ, ꯑꯣꯇꯦꯀꯥꯁꯦ ꯑꯗꯨꯝ ꯅꯪꯅ ꯃꯇꯝ ꯂꯩꯔꯤ꯫ ꯌꯥꯔꯦ, ꯂꯥꯎ, ꯂꯥꯎ꯫ ꯌꯥꯝ ꯂꯨꯕ ꯃꯥꯜꯂꯦ꯫ ꯑꯩꯈꯣꯏꯅ ꯌꯥꯝ ꯅꯛꯅ ꯂꯦꯞꯁꯟꯕ ꯇꯧꯕꯗꯣ ꯀꯃꯥꯏꯅ ꯇꯧꯔꯤꯅꯣ? ꯀꯩꯅꯣꯕ? ꯆꯥꯡ ꯑꯃ ꯈꯪꯉꯒ꯫ ꯅꯅꯥꯎꯔꯕ? ꯍꯣꯏ, 35 ꯁꯦꯀꯦꯟ꯫ ꯃꯥꯏ ꯃꯃꯤꯠ ꯑꯈꯨꯕꯗꯨꯒ ꯁꯤꯒ ꯄꯨꯔꯥ ꯑꯦꯂꯥꯏꯟ ꯇꯧꯈ꯭ꯔꯦꯕ꯫ ꯃꯥꯅ ꯑꯁꯤꯗꯩ ꯊꯤꯔꯤꯉꯩꯗ ꯑꯗꯨꯝ ꯃꯇꯝ ꯂꯣꯏꯗꯣꯔꯦ꯫ ꯑꯩꯈꯣꯏ ꯅꯛꯅꯁꯨ ꯂꯦꯞꯁꯟꯕꯁꯤꯅꯕꯨ ꯍꯦꯟꯅ ꯂꯥꯏꯍꯟꯕꯩ ꯃꯑꯣꯡꯅꯦ, ꯑꯗꯨꯕꯨ ꯎꯗꯦꯕ, ꯎꯕꯗꯤ꯫ ꯈꯨ ꯈꯨ ꯎꯗꯦꯕ꯫ ꯑꯩꯒꯤ ꯇꯔꯟ ꯌꯧꯉꯦ, ꯃꯨꯟꯅ ꯈꯥꯡꯉꯝꯗ꯭ꯔꯦ ꯑꯩ꯫ ꯑꯩꯗꯤ ꯃꯤꯠꯁꯦ ꯃꯁꯦꯝ ꯃꯔꯥꯡ ꯇꯧꯔꯦꯗ꯫ ꯅꯪꯗ ꯅꯠꯇꯦ, ꯑꯩꯁꯨꯅꯤ ꯎꯗꯦꯉꯣ꯫ ꯁꯔꯦꯟꯗꯔ ꯇꯧꯔꯒꯦ ꯍꯥꯏꯔꯣ? ꯉꯝꯗꯕꯅꯦ, ꯐꯣꯀꯁ ꯐꯖꯅ ꯇꯥ ꯉꯝꯗꯕꯅꯦ, ꯃꯤꯠ ꯅꯥꯝꯅ ꯌꯦꯡꯕꯁꯦ ꯈꯤꯇꯪ ꯋꯥꯕꯅꯦꯕ꯫ ꯑꯍꯥꯟꯕꯗꯗꯤ ꯎꯔꯝꯃꯦ, ꯍꯧꯖꯤꯛ ꯎꯈꯤꯗ꯭ꯔꯦ ꯑꯩ꯫ ꯑꯗꯨꯃꯥꯏꯅ ꯅꯠꯇꯦ꯫ ꯇꯧꯋꯦ, ꯇꯧꯋꯦ, ꯑꯩꯁꯨ ꯇꯧꯋꯦ, ꯁꯨꯡ ꯎ ꯉꯝꯗꯦꯕ꯫ ꯈꯖꯤꯛꯈꯛ ꯊꯩꯕꯗ ꯎꯗꯦꯕ ꯄꯣꯠꯁꯦ꯫ ꯀꯥꯞꯄꯣ ꯀꯥꯏꯔꯅꯤ꯫ ꯀꯥꯞꯄꯤ꯫ ꯍꯟꯒꯦ ꯍꯥꯏꯔꯣ, ꯁꯔꯦꯟꯗꯔ? ꯃꯤꯅꯤꯠ 3 ꯁꯨꯔꯦ꯫ ꯁꯔꯦꯟꯗꯔ꯫ ꯃꯇꯣꯟꯗꯣ ꯀꯩꯅꯣ ꯂꯧꯊꯣꯛꯈꯤꯅꯤ ꯃꯣꯏ꯫ ꯁꯤ ꯋꯥꯠꯂꯤ꯫ ꯆꯠꯂꯣ, ꯁ꯭ꯇꯥꯔꯠ꯫ ꯎꯗꯦ꯫ ꯀꯥꯏ ꯆꯠꯈ꯭ꯔꯦ? ꯎꯒꯦꯔꯥ ꯎꯔꯣꯏꯔꯥ ꯒꯣꯔꯣ ꯂꯥꯛꯑꯣ, ꯑꯗꯨꯝ ꯃꯄꯥ ꯑꯃ ꯈꯪꯉꯀꯥꯟꯗ ꯂꯦꯞꯄ ꯊꯤꯕ ꯍꯧꯔꯣ ꯌꯥꯔꯦ꯫ ꯑꯌꯥ, ꯁꯝꯒ ꯑꯃꯨꯛ ꯇꯥꯁꯜꯂꯛꯏ ꯉꯥꯏꯈꯣ꯫ ꯍꯩ, ꯁꯝ ꯁꯦꯝꯃꯒ ꯈꯗꯛ ꯇꯧꯔꯕ ꯌꯦꯡꯉꯨꯀꯣ, ꯃꯃꯤꯠ ꯌꯦꯡꯉꯨꯀꯣ, ꯕꯦꯝꯃ꯫ ꯅꯠꯇꯦ, ꯁꯨꯡꯎ ꯎꯗ꯭ꯔꯦ꯫ ꯀꯥꯏ ꯆꯠꯈ꯭ꯔꯦ? ꯑꯍꯥꯟꯕ ꯆꯠꯄꯗꯅ ꯈꯔ ꯎꯔꯝꯃꯦ꯫ ꯑꯗꯨ ꯃꯈꯥ ꯇꯥꯔꯛꯄ ꯆꯠꯄꯗ ꯕ꯭ꯂꯔ ꯆꯠꯈ꯭ꯔꯦ꯫ ꯎꯗ꯭ꯔꯁꯨ ꯄꯀꯥꯞ ꯀꯥꯞꯄꯨꯅꯦ꯫ ꯍꯦꯕ꯭ꯔꯥ ꯍꯥꯏꯕꯗ ꯑꯩꯁꯨ ꯀꯥꯞꯄꯤꯗꯤ꯫ ꯃꯤꯠ ꯑꯣꯟꯊꯣꯛꯄ ꯌꯥꯕ꯭ꯔꯣ? ꯑꯣꯟꯊꯣꯛ, ꯑꯣꯟꯊꯣꯛ, ꯍꯣꯏ, ꯍꯣꯏ꯫ ꯌꯥꯗꯦ, ꯆꯠꯂꯣ꯫ ꯀꯥꯞꯄꯗꯤ ꯀꯥꯞꯀꯅꯨ꯫ ꯑꯌꯥ꯫ ꯁꯨꯝ ꯃꯁꯤ ꯍꯦꯛ ꯇꯧꯔꯗꯤ ꯃꯥꯗꯤ ꯃꯤꯆꯪ ꯆꯪꯕ ꯀꯩꯝ ꯍꯦꯛꯇ ꯇꯧꯁꯜꯂꯛꯀꯅꯦꯕ, ꯂꯥꯏꯍꯟꯅꯕ, ꯎꯍꯟꯅꯕꯅ ꯃꯈꯨꯠ ꯃꯅꯥꯛꯀꯁꯦ꯫ ꯅꯠꯇꯦ, ꯑꯩ ꯆꯥꯡ ꯑꯣꯟꯊꯣꯛꯎꯔꯤꯅꯦ꯫ ꯌꯥꯔꯦ, ꯑꯣꯜꯂꯣ ꯍꯥꯏꯗꯦ, ꯌꯥꯔꯦ꯫ ꯑꯩ ꯍꯣꯔꯦꯟ꯫ ꯌꯦꯡꯀꯣ, ꯃꯤꯠ ꯌꯦꯡꯀꯣ, ꯃꯤꯠ ꯌꯦꯡꯀꯣ꯫ ꯁꯝꯁꯤꯅ ꯃꯔꯣꯜ ꯑꯃ꯫ ꯑꯌꯥ, ꯀꯩꯅꯣ ꯄꯨꯔꯥ ꯃꯥꯡꯈ꯭ꯔꯦ꯫ ꯑꯥꯗꯒꯤ ꯑꯣꯏꯅ ꯐꯖꯅ ꯊꯤꯔ ꯂꯥꯛꯑꯣ꯫ ꯑꯩꯈꯣꯏ ꯁ꯭ꯋꯥꯏꯗ ꯊꯤꯔꯦ꯫ ꯕ꯭ꯂꯥꯏꯟꯗ ꯀꯥꯞꯄꯛꯑꯗꯕꯅꯤ, ꯑꯗꯣ ꯁꯨꯡꯌꯦꯡ ꯌꯦꯡꯗꯕꯤ꯫ ꯁꯨꯡꯎ ꯍꯦꯛ ꯎꯗ꯭ꯔꯦ꯫ ꯀꯥꯞꯁꯜꯂꯨꯅꯦ, ꯄꯀꯥꯞ꯫ ꯑꯩꯗꯤ ꯎꯕ꯭ꯔꯥ? ꯀꯥꯏꯅꯤꯀꯣ, ꯂꯩ ꯀꯥꯏꯅꯤꯀꯣ, ꯄꯥꯈꯠꯂꯦ꯫ ꯑꯔꯣꯏꯕꯤ ꯆꯤꯡꯗ ꯍꯦꯛ ꯀꯥꯞꯅꯕ꯫ ꯊꯥꯛ꯫ ꯊꯦꯠ꯫ ꯌꯦꯡꯉꯨꯀꯣ, ꯃꯤꯠ ꯑꯝꯇ ꯌꯦꯡꯉꯨꯀꯣ, ꯃꯤꯠ ꯑꯝꯇ ꯌꯦꯡꯉꯨꯀꯣ꯫ ꯀꯩꯅꯣ, ꯕꯦꯝꯃ, ꯅꯪ ꯍꯥꯏꯗꯣ ꯀꯩꯅꯣ? 120, 120꯫ ꯀꯩꯅꯣ? ꯎꯗꯕꯅꯦ ꯑꯗꯨꯅꯦ ꯍꯥꯏꯁꯦ꯫ ꯕ꯭ꯂꯔ ꯆꯠꯂꯦ, ꯑꯗꯨꯒꯅꯦ ꯁꯝꯁꯨ ꯑꯃꯨꯛ ꯇꯥꯁꯤꯜꯂꯛꯄꯅꯦ ꯁꯨꯃꯥꯏꯅ꯫ ꯁꯝꯁꯨ ꯇꯥꯁꯤꯜꯂꯛꯈ꯭ꯔꯦ꯫ ꯃꯅꯝ ꯅꯝꯕ ꯍꯩꯔꯤꯀꯣ? ꯃꯅꯝ ꯅꯝꯕꯁꯨ ꯈꯔꯗꯤ ꯉꯥꯎꯅꯤ꯫ ꯖꯒꯥ ꯈꯪꯉꯒꯁꯨ ꯆꯞ ꯆꯥꯅ ꯁꯤꯗ ꯂꯩ ꯑꯗꯣ ꯈꯪꯉꯝꯃꯣꯏ꯫ ꯃꯌꯨꯝ ꯄꯥꯜꯂꯦ꯫ ꯑꯝꯇꯁꯨ ꯎꯗꯦ ꯀꯩꯅꯣ꯫ ꯑꯗꯨꯅꯦ ꯎꯗꯕ꯭ꯔꯥ ꯍꯥꯏꯕ? ꯑꯝꯇ ꯎꯗꯦ, ꯅꯪ ꯇꯥꯊꯣꯔꯛꯑꯣꯀꯣ, ꯑꯗꯨꯗꯤ ꯌꯥꯗꯦ꯫ ꯀꯗꯥꯏꯗꯅꯣ ꯃꯥ ꯌꯦꯡꯉꯤ? ꯈꯪꯗꯦ꯫ ꯍꯌꯦꯡ ꯇ꯭ꯔꯦꯡ ꯌꯦꯡ ꯂꯩꯔꯦ, ꯑꯗꯨꯒ ꯃꯨꯗꯤ꯫ ꯑꯁ, ꯁꯤꯗ ꯎꯕꯅꯦꯕ ꯑꯩ ꯍꯥꯏꯗꯣ꯫ ꯁ꯭ꯋꯥꯏꯒꯤ ꯃꯁꯛꯁꯦ ꯎꯔꯛꯄꯅꯦꯕ꯫ ꯀꯩ ꯇꯧꯔꯤꯁꯤꯕꯣ? ꯑꯩꯗꯤ ꯃꯝꯈ꯭ꯔꯅꯤ꯫ ꯃꯤꯠꯅꯒ ꯐꯠꯇꯕ꯫ ꯃꯝꯕꯁꯤꯗ ꯃꯥ ꯆꯥꯟꯁ ꯐꯪꯉꯤꯁꯤ ꯈꯪꯕꯒꯤ ꯆꯤꯡꯉꯛꯏꯁꯤꯗꯤ꯫ ꯅꯠꯇꯦ ꯚꯥꯏ꯫ ꯀꯩꯅꯣ ꯁꯤꯗꯤ ꯑꯝꯇꯁꯨ ꯎꯗꯅ꯫ ꯂꯩꯇꯕ ꯁꯨꯡ ꯎ ꯎꯔꯣꯏ ꯅꯪꯒꯤꯗꯨꯗꯤ꯫ ꯂꯩꯇꯕ ꯃꯐꯝꯗ ꯌꯦꯡꯉꯗꯤ ꯎꯗ ꯂꯩꯇꯕ ꯃꯐꯝꯗ ꯁꯨꯡ ꯎ ꯍꯦꯛ ꯎꯔꯣꯏ ꯅꯪꯒꯤꯗꯨꯗꯤ꯫ ꯂꯩꯌꯣ꯫ ꯂꯩꯌꯣ꯫ ꯂꯩꯇꯕ ꯃꯐꯝꯗ ꯌꯦꯡꯉ ꯎꯗꯤ꯫ ꯃꯊꯛꯇ꯫ ꯃꯣꯅꯤꯀꯥ ꯆꯠꯂꯦ꯫ ꯃꯥꯔꯣ? ꯃꯥꯁꯨ ꯀꯨꯏꯁꯜꯂꯛꯑꯦ꯫ 1.18꯫ ꯑꯣ꯫ ꯂꯉꯥꯝꯕꯤꯅ ꯈ꯭ꯋꯥꯏ ꯂꯥꯁ ꯍꯧꯖꯤꯛꯐꯥꯎꯒꯤꯗꯤ꯫ ꯑꯩꯅ ꯂꯥꯁ ꯇꯥꯔꯕ꯫ ꯑꯗꯨ ꯅꯅꯥꯎꯅ ꯐꯥꯔꯁ ꯂꯩꯔꯤ ꯍꯧꯖꯤꯛꯐꯥꯎꯒꯤꯗꯤ ꯑꯣꯏꯅ꯫ ꯑꯗꯣ ꯅꯣꯏꯅꯤꯃꯛ ꯆꯞ ꯃꯥꯟꯅꯩ, ꯁꯔꯦꯟꯗꯔ ꯇꯧꯈꯤꯕ ꯃꯤ ꯉꯥꯛꯇꯅꯤ, ꯆꯞ ꯃꯥꯟꯅꯩ꯫ ꯃꯇꯝ ꯂꯧꯕ ꯇꯥꯏꯃꯤꯡꯗꯣ ꯍꯥꯏꯕꯅꯤꯗ, ꯁꯔꯦꯟꯗꯔ ꯑꯩꯅ ꯉꯟꯅ ꯇꯧꯋꯤꯗꯣ꯫ ꯑꯈꯥꯡ ꯀꯟꯗꯕ ꯍꯥꯏꯇꯥꯔꯦ ꯑꯩꯅ꯫ ꯌꯦꯡꯉꯣ, ꯑꯗꯨ ꯀꯩꯅꯣ ꯎꯔꯤ꯫ ꯂꯥꯞꯅ ꯌꯦꯡꯕꯤ ꯀꯥꯏ ꯆꯦꯟꯈꯤꯕꯅꯤ꯫ ꯁꯤ ꯌꯧꯔꯕ ꯆꯦꯟꯈ꯭ꯔꯦ, ꯑꯗꯨꯒ ꯂꯥꯞ ꯌꯦꯡꯒꯦ ꯑꯃꯨꯗꯤ꯫ ꯃꯌꯥꯝ ꯍꯥꯔꯠ ꯂꯦꯚꯦꯜꯁꯤ ꯈꯔ ꯐꯔꯛ ꯇꯥꯔꯦ, ꯑꯗꯣ ꯈꯪꯗꯦ, ꯅꯅꯥꯎꯒꯤꯗꯤ ꯃꯃꯤꯠꯇꯣ ꯈꯨꯕꯒꯤ ꯆꯥꯟꯅꯕꯅꯤ ꯑꯣꯇꯦꯀꯥꯅ꯫ ꯑꯃꯨꯛꯀ ꯇꯧꯍꯟꯁꯤꯔꯥ? ꯃꯥ ꯑꯗꯨꯃꯥꯏꯅ ꯊꯨꯅ ꯇꯧ ꯉꯝꯕ꯭ꯔꯥ ꯌꯦꯡꯁꯤꯔꯥ? ꯉꯝꯃꯣꯏ, ꯉꯝꯃꯣꯏ꯫ ꯃꯥꯏꯗꯣ ꯀꯩꯅꯣ ꯑꯃ ꯗꯥꯎꯁꯨ ꯈꯔ ꯌꯥꯈ꯭ꯔꯦ꯫ ꯅꯪ ꯈꯪꯉꯦꯕ꯫ ꯑꯍꯣꯕꯗꯤ ꯂꯥꯛꯑꯦꯕ ꯈꯔ꯫ ꯁꯤꯗꯤ ꯈꯤꯇꯪ ꯍꯨꯏꯕ꯫ ꯃꯑꯣꯡ ꯌꯥꯝ ꯃꯥꯟꯅ ꯂꯥꯛꯑꯦ꯫ ꯁꯥꯡꯕꯅ ꯌꯧꯈꯤꯅꯤ ꯍꯥꯏꯕꯗꯣ ꯀꯥꯞꯄꯗ ꯃꯥꯗꯤ꯫ ꯀꯥꯞꯄꯣ, ꯀꯟꯅ ꯀꯥꯞꯁꯤꯜꯂꯣ꯫ ꯀꯥꯞꯄꯣ, ꯀꯟꯅ ꯀꯥꯞꯄꯣ꯫ ꯈꯨꯖꯤꯟ ꯀꯥꯏꯅꯤꯀꯣ꯫ ꯂꯩꯀꯥꯏꯔꯦ, ꯂꯩꯀꯥꯏꯔꯦ꯫ ꯂꯩꯀꯥꯏꯔꯦ, ꯂꯩꯀꯥꯏꯔꯦ꯫ ꯑꯦ, ꯑꯃꯨꯛ ꯃꯥꯡꯍꯟꯈꯤꯗꯧꯔꯦ꯫ ꯅꯣꯏ ꯑꯩꯉꯣꯟꯗ ꯅꯣꯛꯁꯛꯄꯗꯤ ꯌꯥꯕ꯭ꯔꯥ? ꯑꯣꯀꯦ꯫ 2:21꯫ ꯑꯦ꯫ ꯌꯥꯔꯦ꯫ ꯂꯪꯈꯠ ꯂꯩꯕꯗꯣ꯫ ꯑꯗꯨ ꯌꯥꯝ ꯋꯥꯕꯅꯦ ꯍꯥꯏꯕ꯫ ꯃꯇꯝ ꯊꯥꯈ꯭ꯔꯦꯀꯣ? ꯂꯧ ꯃꯇꯝ꯫ ꯑꯩꯈꯣꯏ ꯂꯦꯞꯇꯅ ꯌꯥꯝ ꯂꯥꯏ, ꯌꯥꯝ ꯂꯥꯏ ꯐꯪꯒꯗꯧ ꯃꯥꯜꯂꯦ꯫ ꯃꯃꯤꯠ ꯌꯦꯡꯉꯣ, ꯃꯥꯗꯤ ꯃꯃꯤꯠ ꯌꯦꯡꯉꯣ꯫ ꯍꯨꯔꯥꯟ ꯉꯥꯗ ꯌꯦꯡꯗꯣꯏ ꯃꯥꯗꯤ ꯃꯃꯤꯠꯁꯦ꯫ ꯃꯥꯗꯤ ꯈꯗ꯭ꯔꯛꯅꯦ꯫ ꯊꯦꯡ ꯀꯥꯏꯔꯦ꯫ ꯊꯦꯡ꯫ ꯆꯦ ꯑꯣꯂꯟꯕꯤ ꯇꯧꯔꯕꯣ? 29꯫ ꯍꯥ? 29꯫ 29? ꯌꯥꯔꯦ, ꯑꯗꯨꯗꯤ ꯅꯅꯥꯎ ꯍꯟꯗ꯭ꯔꯁꯨ ꯌꯥꯔꯦ꯫ ꯑꯩꯅ ꯀꯌꯥ? ꯅꯪ 35꯫ 35 ꯌꯥꯔꯦ꯫ ꯃꯁꯤ ꯅꯪ ꯇꯧꯔꯕꯣ? ꯅꯪꯅ ꯇꯧꯔꯦ꯫ ꯃꯤꯠꯁꯦ ꯑꯩꯈꯣꯏ ꯆꯦꯅ ꯈꯔ ꯍꯦꯟꯅ ꯂꯣꯏꯔꯦ ꯑꯗꯨꯗꯤ꯫ ꯐꯔꯦ꯫ ꯂꯣꯏꯁꯤꯟꯖꯔꯒꯦ ꯒꯦꯝ꯫ ꯑꯗꯣ ꯑꯩ ꯀꯦꯀ꯭ꯔꯨꯕꯤꯗꯣ ꯀꯥꯎꯗꯦꯀꯣ꯫